ꯃꯔꯨꯞ ꯃꯄꯥꯡꯁꯤꯡ, ꯑꯩꯈꯣꯏ ꯌꯨꯇꯨꯕ ꯑꯃꯗꯤ ꯌꯨꯇꯨꯕꯔꯒꯤ ꯃꯔꯝꯗ ꯈꯪꯃꯤꯟꯅꯁꯤ꯫ ꯌꯨꯇꯨꯕ ꯍꯥꯏꯕꯁꯦ ꯀꯔꯤꯅꯣ? ꯌꯨꯇꯨꯕꯇꯒꯤ ꯑꯩꯈꯣꯏꯅ ꯀꯔꯤ ꯀꯥꯟꯅꯕ ꯐꯪꯉꯤ? ꯌꯨꯇꯨꯕꯔ ꯀꯅꯥꯅ ꯑꯣꯏꯒꯅꯤ? ꯌꯨꯇꯨꯕꯔ ꯀꯔꯤꯒꯤ ꯑꯣꯏꯒꯅꯤ? ꯏꯔꯣꯏ ꯂꯣꯏꯕ ꯃꯔꯨꯑꯣꯏꯕ ꯄꯣꯏꯟ ꯑꯃꯅ ꯁꯛꯁꯦꯁꯐꯨꯜ ꯌꯨꯇꯨꯕꯔ ꯑꯃ ꯑꯣꯏꯕꯒꯤ ꯀꯥꯟꯅꯕ꯫ ꯏꯍꯥꯟ ꯍꯥꯟꯕꯗ ꯌꯨꯇꯨꯕ ꯍꯥꯏꯕꯁꯦ ꯀꯔꯤꯅꯣ? ꯑꯩꯈꯣꯏ ꯈꯪꯃꯤꯟꯅꯁꯤ꯫ ꯌꯨꯇꯨꯕ ꯍꯥꯏꯕꯁꯦ ꯑꯃꯦꯔꯤꯀꯥꯒꯤ ꯒꯨꯒꯜꯅ ꯄꯨꯊꯣꯛꯄ ꯑꯣꯟꯂꯥꯏꯟ ꯚꯤꯗꯤꯑꯣ ꯁꯦꯌꯔꯤꯡ ꯄ꯭ꯂꯦꯠꯐꯣꯔꯝ ꯑꯃꯅꯦꯕ꯫ ꯃꯁꯤ 14 ꯐꯦꯕ꯭ꯔꯨꯋꯥꯔꯤ 2005ꯇ ꯄꯦꯄꯥꯜꯒꯤ ꯏꯝꯄ꯭ꯂꯣꯌꯤ ꯑꯍꯨꯝ, ꯃꯣꯏ ꯑꯍꯨꯝꯁꯤꯅ ꯂꯣꯟꯆ ꯇꯧꯕꯅꯤ꯫ ꯃꯈꯣꯏꯒꯤ ꯃꯃꯤꯡꯗꯤ ꯁ꯭ꯇꯦꯚꯦꯟ ꯆꯦꯟ, ꯆꯥꯠ ꯍꯔꯂꯤ ꯑꯃꯁꯨꯡ ꯖꯥꯚꯦꯗ ꯀꯔꯤꯝ ꯀꯧꯏ꯫ ꯚꯤꯗꯤꯑꯣ ꯁꯦꯌꯔꯤꯡ ꯄ꯭ꯂꯦꯠꯐꯣꯔꯝ ꯑꯁꯤꯗꯒꯤꯕ ꯃꯤ ꯑꯃꯒ ꯃꯤ ꯑꯃꯒ, ꯃꯤ ꯑꯃꯗꯒꯤ ꯃꯤꯌꯥꯝꯗ ꯑꯁꯨꯝꯅ ꯃꯥꯂꯦꯝꯗ, ꯃꯥꯂꯦꯝꯒꯤ ꯃꯄꯥꯟ ꯅꯥꯏꯗ꯭ꯔꯕ ꯋꯥꯈꯜꯂꯣꯟ ꯀꯌꯥꯁꯦ ꯌꯦꯟꯅꯗꯨꯅ ꯌꯦꯡꯃꯤꯟꯅꯕ, ꯈꯪꯃꯤꯟꯅꯕ ꯑꯁꯤ ꯌꯥꯏꯑꯕ꯫ ꯑꯁꯤꯅꯤ, ꯑꯁꯤꯒꯤ ꯚꯤꯗꯤꯑꯣ ꯁꯦꯌꯔꯤꯡ ꯁꯤꯁꯇꯦꯝ ꯄ꯭ꯂꯦꯠꯐꯣꯔꯝ ꯑꯃꯈꯛ ꯃꯈꯣꯏ ꯑꯍꯨꯝꯅ ꯄꯨꯊꯣꯔꯛꯄꯁꯦ, ꯑꯁꯤꯒꯤ ꯃꯃꯤꯡ ꯌꯨꯇꯨꯕ ꯀꯧꯏꯕ꯫ ꯑꯗꯣ ꯑꯩꯈꯣꯏ ꯍꯧꯖꯤꯛ ꯑꯃꯨꯛ ꯈꯪꯃꯤꯟꯅꯔꯁꯤ, ꯌꯨꯇꯨꯕꯇꯒꯤ ꯑꯩꯈꯣꯏꯅ ꯀꯔꯤ ꯀꯥꯟꯅꯕ ꯐꯪꯉꯤ? ꯌꯨꯇꯨꯕꯇꯒꯤ ꯑꯩꯈꯣꯏꯅ ꯍꯥꯏꯅꯤꯡꯉꯥꯏ ꯂꯩꯇꯅ ꯀꯥꯟꯅꯕ ꯐꯪꯉꯤ꯫ ꯃꯤꯑꯣꯏꯕ ꯄꯨꯟꯁꯤꯒꯤ ꯆꯠꯅ ꯂꯣꯟꯆꯠ, ꯍꯥꯏꯕꯗꯤ ꯑꯉꯥꯡ ꯑꯣꯏꯔꯤꯉꯩꯗ ꯂꯥꯏꯔꯤꯛ ꯂꯥꯏꯁꯨ ꯇꯝꯕ, ꯍꯛꯆꯥꯡ ꯁꯥꯖꯦꯜ, ꯁꯥꯟꯅ ꯈꯣꯠꯅꯕ, ꯑꯃꯗꯤ ꯑꯉꯥꯡꯁꯤꯡꯅ ꯑꯍꯟꯁꯤꯡꯗ ꯀꯔꯝꯅ ꯊꯧꯒꯜꯂꯣꯟ ꯆꯠꯀꯅꯤ ꯑꯁꯤꯅꯆꯤꯡꯕ꯫ ꯑꯗꯨꯗꯒꯤ ꯃꯄꯨꯡ ꯐꯥꯔꯕ, ꯍꯥꯏꯗꯤ ꯑꯦꯗꯜꯠ ꯃꯤꯌꯥꯝꯒꯤꯗꯃꯛꯇꯅ ꯈꯨꯟꯅꯥꯏꯒꯤ ꯆꯠꯅ ꯂꯣꯟꯆꯠ, ꯌꯨꯝꯕꯥꯟ ꯂꯣꯟ, ꯑꯅꯥ ꯑꯌꯦꯛꯀꯤ ꯃꯔꯝꯗ, ꯑꯃꯗꯤ ꯍꯧꯒꯠꯂꯛꯂꯤꯕ ꯑꯉꯥꯡꯁꯤꯡꯕꯨ ꯀꯔꯝꯅ ꯑꯐꯕ ꯑꯆꯨꯝꯕ ꯃꯥꯏꯀꯩꯗ ꯄꯨꯒꯅꯤ ꯍꯥꯏꯕꯁꯦ, ꯑꯁꯤꯅꯆꯤꯡꯕ ꯚꯤꯗꯤꯑꯣ ꯃꯌꯥꯝ ꯑꯃ ꯌꯨꯇꯨꯕꯇ ꯁꯤꯌꯔ ꯇꯧꯅꯔꯤꯑꯕ꯫ ꯃꯁꯤ ꯄꯨꯝꯅꯃꯛ ꯑꯁꯤꯅ ꯃꯥꯂꯦꯝꯗ ꯂꯩꯔꯤꯕ ꯃꯤꯑꯣꯏ ꯄꯨꯝꯅꯃꯛꯀꯤ ꯋꯥꯈꯜꯂꯣꯟ ꯈꯟꯖꯤꯟꯕ ꯍꯩꯖꯤꯟꯕ ꯉꯝꯃꯤ꯫ ꯑꯗꯒꯤ ꯃꯥꯂꯦꯝ ꯄꯨꯟꯅ ꯆꯥꯎꯈꯠꯃꯤꯟꯅꯕꯗ ꯑꯃꯅ ꯑꯃꯒꯤ ꯃꯇꯦꯡ ꯄꯥꯡꯅꯔꯤ꯫ ꯑꯁꯤꯇꯁꯨ ꯅꯠꯇꯅ ꯃꯥꯂꯦꯝꯒꯤ ꯃꯤꯑꯣꯏ ꯀꯌꯥ ꯑꯃꯅꯁꯨ ꯌꯨꯇꯨꯕꯔ ꯑꯣꯏꯗꯨꯅ ꯃꯤꯌꯥꯝꯗ ꯃꯥꯂꯦꯝꯒꯤ ꯋꯥꯈꯜꯂꯣꯟꯁꯤꯡ ꯁꯤꯌꯔ ꯇꯧꯅꯔꯤ꯫ ꯂꯣꯏꯅꯅ ꯁꯤꯌꯔ ꯇꯧꯔꯤꯕ ꯚꯤꯗꯤꯑꯣ ꯑꯗꯨꯒꯤ ꯑꯋꯥꯃꯟ ꯑꯣꯏꯗꯨꯅ ꯁꯦꯜ ꯀꯌꯥꯁꯨ ꯇꯥꯟꯅꯔꯤ꯫ ꯍꯥꯏꯗꯤ ꯌꯨꯇꯨꯕꯔꯁꯤꯡꯅ ꯃꯣꯏꯅ ꯐꯪꯉꯤꯕ ꯃꯣꯏꯒꯤ ꯁꯕꯁꯀ꯭ꯔꯥꯏꯕꯔ ꯅꯠꯇ꯭ꯔꯒ ꯚ꯭ꯌꯨꯋꯥꯔꯒꯤ ꯃꯇꯨꯡ ꯏꯟꯅ ꯃꯣꯏ ꯁꯦꯜ ꯃꯌꯥꯝ ꯑꯃ ꯐꯪꯉꯦꯕ꯫ ꯑꯗꯨꯅꯤ꯫ ꯑꯗꯣ ꯑꯍꯨꯝꯁꯨꯕꯗ ꯌꯨꯇꯨꯕꯔ ꯀꯅꯥꯅ ꯑꯣꯏꯒꯅꯤ? ꯑꯁꯤꯃꯁꯨ ꯈꯪꯃꯤꯟꯅꯁꯤ꯫ ꯃꯥꯂꯦꯝꯗ ꯂꯩꯔꯤꯕ ꯃꯤꯑꯣꯏ ꯄꯨꯝꯅꯃꯛ ꯌꯨꯇꯨꯕꯔ ꯑꯣꯏꯕ ꯌꯥꯏ꯫ ꯑꯩꯈꯣꯏꯅ ꯃꯣꯕꯥꯏꯜ ꯁꯤꯝ ꯑꯃ, ꯏꯁꯃꯥꯔꯠ ꯐꯣꯟ ꯑꯃ, ꯏꯃꯦꯜ ꯑꯃ ꯂꯩꯔꯕꯗꯤꯕ ꯃꯍꯥꯛ ꯌꯨꯇꯨꯕꯔ ꯑꯣꯏꯕ ꯌꯥꯔꯦ꯫ ꯍꯥꯏꯕꯗꯤ ꯃꯤ ꯑꯃꯒ ꯋꯥꯔꯤ ꯁꯥꯟꯅꯕꯒꯤꯗꯃꯛꯇ ꯃꯇꯝꯒꯤ ꯃꯇꯨꯡ ꯏꯟꯅ ꯏꯁꯃꯥꯔꯠ ꯐꯣꯟ ꯑꯃꯒ ꯁꯤꯝ ꯑꯃꯒ ꯃꯊꯧ ꯇꯥꯏ꯫ ꯑꯅꯤ ꯑꯁꯤꯕꯨ ꯂꯩꯔꯕꯗꯤ ꯏꯁꯃꯥꯔꯠ ꯐꯣꯟꯗꯨꯗ ꯃꯊꯧ ꯇꯥꯕ ꯑꯦꯞꯁꯤꯡ ꯗꯥꯎꯟꯂꯣꯗ ꯇꯧꯕꯒꯤꯗꯃꯛꯇ ꯏꯃꯦꯜ ꯑꯃ ꯃꯊꯧ ꯇꯥꯏ꯫ ꯑꯗꯣ ꯑꯣꯇꯣꯃꯦꯇꯤꯛ ꯏꯃꯦꯜ ꯁꯦꯝꯕꯩ ꯃꯊꯧ ꯇꯥꯔꯦ꯫ ꯑꯗꯣ ꯏꯃꯦꯜ ꯑꯗꯨꯝꯒ ꯌꯥꯎꯁꯜꯂꯗꯤ ꯉꯁꯥꯏꯒꯤ ꯏꯁꯃꯥꯔꯠ ꯐꯣꯟ ꯑꯃꯒ ꯁꯤꯝ ꯀꯥꯔꯗ ꯑꯃꯒ ꯏꯃꯦꯜꯁꯤꯒ ꯄꯨꯟꯁꯤꯜꯂꯒ ꯃꯍꯥꯛꯁꯦ ꯑꯍꯨꯝꯗꯨꯕꯨ ꯄꯨꯜꯂꯗꯤ ꯌꯨꯇꯨꯕꯔ ꯑꯃ ꯑꯣꯏꯕ ꯌꯥꯕꯒꯤ ꯀ꯭ꯔꯥꯏꯇꯦꯔꯤꯌꯥꯗ ꯂꯥꯛꯑꯦꯕ꯫ ꯍꯣꯏ, ꯃꯍꯥꯛꯅ ꯍꯩꯅꯕ ꯍꯩꯅꯗꯕꯒꯤ ꯋꯥꯐꯝꯅ ꯑꯇꯣꯞꯄ ꯑꯃ ꯑꯣꯏꯔꯦ꯫ ꯄꯥꯝꯖꯕ ꯀꯅꯥꯒꯨꯝꯕꯅ ꯁꯛꯁꯦꯁꯐꯨꯜ ꯌꯨꯇꯨꯕꯔ ꯑꯣꯏ, ꯑꯗꯩ ꯀꯅꯥꯒꯨꯝꯕꯅ ꯃꯁꯥ ꯃꯁꯥꯒꯤ ꯃꯦꯃꯣꯔꯤ ꯑꯣꯏꯒꯗꯕ ꯐꯣꯇꯣ ꯑꯗꯒꯤ ꯚꯤꯗꯤꯑꯣꯁꯤꯡ ꯑꯞꯂꯣꯗ ꯇꯧꯅ ꯊꯝꯅꯩ꯫ ꯍꯌꯦꯡ ꯆꯍꯤ ꯆꯠꯂꯕ ꯑꯍꯟ ꯑꯣꯏꯔꯕ ꯃꯇꯝꯗ ꯃꯥꯒꯤ ꯃꯃꯥꯡꯗ ꯃꯥꯅ ꯅꯝꯈꯤꯕ ꯐꯣꯇꯣꯁꯤꯡ, ꯚꯤꯗꯤꯑꯣꯁꯤꯡ ꯌꯨꯇꯨꯕꯇꯒꯤ ꯑꯃꯨꯛ ꯍꯟꯅ ꯌꯦꯡꯕ ꯐꯪꯉꯤ꯫ ꯑꯗꯨꯇ ꯅꯠꯇꯅ, ꯃꯆꯥ ꯃꯁꯨꯁꯤꯡꯅ ꯃꯥꯒꯤ ꯑꯍꯜ ꯂꯃꯟꯁꯤꯡꯒꯤ ꯅꯤꯡꯁꯤꯡꯕ ꯑꯣꯏꯅ ꯃꯗꯨ ꯍꯟꯖꯟ ꯍꯟꯖꯟꯅ, ꯆꯍꯤ ꯀꯌꯥ ꯆꯠꯂꯕ ꯃꯇꯨꯡꯗꯁꯨ ꯌꯦꯡꯕ ꯉꯝꯃꯦꯕ꯫ ꯑꯗꯣ ꯍꯧꯖꯤꯛ ꯈ꯭ꯋꯥꯏꯗꯒꯤ ꯃꯔꯨꯑꯣꯏꯕ ꯉꯁꯥꯏꯒꯤ ꯄꯣꯏꯟꯠꯇꯨꯗꯤ ꯁꯛꯁꯦꯁꯐꯨꯜ ꯌꯨꯇꯨꯕꯔ ꯑꯃ ꯑꯣꯏꯕꯒꯤ ꯀꯥꯟꯅꯕ, ꯃꯁꯤꯒ ꯅꯩꯅꯁꯦ꯫ ꯃꯁꯤ ꯌꯥꯝꯅ ꯃꯔꯨꯑꯣꯏꯕ ꯄꯣꯏꯟꯠꯅꯤ꯫ ꯑꯠꯆꯥ, ꯃꯔꯛ ꯊꯠꯅ ꯋꯥ ꯑꯝꯇꯪ ꯍꯥꯏꯖꯍꯧꯒꯦ꯫ ꯑꯩꯈꯣꯏ ꯃꯤꯇꯩꯒꯤ ꯌꯨꯇꯨꯕꯔꯁꯤꯡꯅ ꯚꯤꯗꯤꯑꯣ ꯁꯤꯌꯥꯔ ꯇꯧꯕ ꯃꯇꯝꯗ ꯅꯠꯇ꯭ꯔꯒ ꯀꯔꯤꯒꯨꯝꯕ ꯃꯥꯒꯤ ꯅꯣꯂꯦꯖ ꯑꯃ ꯁꯤꯌꯥꯔ ꯇꯧꯕ ꯃꯇꯝꯗ ꯃꯌꯥꯝ ꯑꯃ ꯀꯣꯃꯦꯟ ꯂꯥꯛꯅꯩꯌꯦꯕ, ꯀꯣꯃꯦꯟ ꯇꯧꯅꯩ꯫ ꯃꯩꯇꯩꯒꯤ ꯌꯨꯇꯨꯕꯔꯅ ꯋꯥꯏ ꯆꯥꯏꯔꯦ, ꯀꯔꯤ ꯀꯥꯟꯅꯗꯨꯅ ꯇꯧꯖꯔꯤꯕ? ꯑꯁꯤ ꯃꯣꯏ ꯀꯣꯃꯦꯟꯅꯤ꯫ ꯑꯗꯨ ꯑꯩ ꯍꯥꯏꯖꯒꯦꯕ, ꯀꯔꯤꯒꯤ ꯋꯥꯏ ꯆꯥꯏꯗꯣꯔꯤꯅꯣꯕ ꯌꯨꯇꯨꯕꯔ ꯑꯣꯏꯕꯗ? ꯀꯔꯤ ꯀꯥꯟꯅꯔꯣꯏꯗꯣꯔꯤꯅꯣꯕ? ꯌꯨꯇꯨꯕꯔ ꯄꯨꯝꯅꯃꯛ ꯃꯥꯒꯤ ꯃꯥꯒꯤ ꯇꯣꯉꯥꯟ ꯇꯣꯉꯥꯟꯕ ꯋꯥꯈꯜꯂꯣꯟꯁꯤꯡ, ꯍꯥꯏꯕꯗꯤ ꯏꯖꯨꯀꯦꯁꯟ, ꯁ꯭ꯄꯣꯔꯠꯁ, ꯀꯜꯆꯔꯅꯆꯤꯡꯕ ꯇꯣꯉꯥꯟ ꯇꯣꯉꯥꯟꯕ ꯃꯈꯜ ꯃꯈꯜꯒꯤ ꯁꯣꯁꯤꯌꯦꯜ ꯏꯚꯦꯟꯠ ꯀꯌꯥ ꯑꯃ ꯁꯤꯌꯥꯔ ꯇꯧꯅꯔꯤꯑꯕ꯫ ꯑꯩꯈꯣꯏꯁꯨ ꯑꯩꯅ ꯑꯩꯅ ꯄꯥꯝꯖꯕ ꯁꯕꯖꯦꯛ ꯑꯗꯨꯗ ꯁꯔꯆ ꯇꯧꯗꯨꯅ ꯌꯦꯡꯅꯔꯤꯃꯤ꯫ ꯁꯤꯌꯥꯔ ꯇꯧꯕꯤꯅꯕ ꯌꯨꯇꯨꯕꯔ ꯂꯩꯇ꯭ꯔꯗꯤ ꯑꯩꯈꯣꯏ ꯀꯔꯤ ꯍꯥꯏꯅ, ꯀꯔꯤ ꯏꯔꯒ ꯁꯔꯆ ꯇꯧꯗꯨꯅ ꯑꯩꯈꯣꯏ ꯌꯦꯡꯕ ꯉꯝꯗꯣꯏꯅꯣꯕ? ꯑꯁꯣ, ꯌꯥꯔꯦ, ꯄꯣꯏꯟꯠꯇ ꯑꯃꯨꯛ ꯂꯥꯛꯑꯁꯤ꯫ ꯑꯩ ꯀꯦꯜꯀꯨꯂꯦꯁꯟ ꯑꯃꯇꯪ ꯃꯌꯥꯝꯗ ꯁꯤꯌꯥꯔ ꯇꯧꯖꯒꯦ꯫ ꯌꯨꯝ 300ꯅ ꯈꯨꯟꯗꯥꯕ ꯈꯨꯟ ꯑꯃꯒꯤ ꯑꯦꯛꯖꯥꯝꯄꯜ ꯑꯣꯏꯅ ꯇꯧꯁꯦꯕ꯫ ꯌꯨꯝ ꯑꯃꯃꯝꯗ ꯌꯥꯝꯗ꯭ꯔꯕꯗ ꯐꯣꯟ ꯑꯃ, ꯍꯥꯏꯗꯤ ꯁ꯭ꯃꯥꯔꯠ ꯐꯣꯟ ꯑꯃ, ꯑꯅꯤ, ꯑꯍꯨꯝ, ꯃꯔꯤ ꯅꯠꯇ꯭ꯔꯒ ꯃꯉꯥ ꯐꯥꯎꯕ ꯂꯩꯕ ꯌꯥꯎꯋꯦꯕ꯫ ꯑꯗꯨ ꯑꯩꯈꯣꯏ ꯑꯦꯚꯔꯦꯖꯇ ꯌꯨꯝ ꯑꯃꯗ ꯃꯣꯕꯥꯏꯜ ꯑꯍꯨꯝ ꯂꯩꯔꯦ ꯍꯥꯏꯅ ꯂꯧꯔꯁꯤ꯫ ꯃꯣꯕꯥꯏꯜ ꯑꯃꯗ ꯌꯥꯝꯗ꯭ꯔꯕꯗ ꯅꯨꯃꯤꯠ 28ꯒꯤ ꯔꯤꯆꯥꯔꯖ, 1.5 GB daily ꯐꯪꯕ ꯔꯤꯆꯥꯔꯖ ꯑꯃ ꯇꯧ ꯇꯥꯔꯗꯤ ꯂꯨꯄꯥ 300 ꯆꯪꯉꯤ꯫ ꯑꯗꯣ ꯍꯧꯖꯤꯛ ꯅꯨꯃꯤꯠ 28ꯅꯤ ꯅꯠꯇꯦ, ꯊꯥ ꯑꯃꯅꯤ ꯍꯥꯏꯅ ꯄꯥꯔꯁꯤ꯫ ꯍꯧꯖꯤꯛ ꯑꯩꯈꯣꯏꯅ ꯈꯨꯟꯗꯨꯗ ꯌꯨꯝ 300 ꯂꯩ, ꯌꯨꯝ ꯑꯃꯃꯝꯗ ꯃꯣꯕꯥꯏꯜ ꯑꯍꯨꯝ ꯑꯍꯨꯝ꯫ ꯑꯗꯨ ꯑꯣꯏꯔꯗꯤ ꯄꯨꯂꯞ ꯄꯨꯟꯅ ꯈꯨꯟꯗꯨꯗ ꯃꯣꯕꯥꯏꯜ 900 ꯂꯩꯔꯦ꯫ ꯃꯣꯕꯥꯏꯜ 900ꯗꯨꯅ ꯊꯥ ꯑꯃꯒꯤ ꯂꯨꯄꯥ 300 300 ꯇꯧꯅ ꯔꯤꯆꯥꯔꯖ ꯇꯧꯕ ꯇꯥꯔꯕꯗꯤ, ꯊꯥ ꯑꯃꯗ ꯈꯨꯟꯗꯨꯒꯤ ꯄꯨꯂꯞ ꯄꯨꯟꯅ ꯂꯨꯄꯥ 2,70,000ꯒꯤ ꯔꯤꯆꯥꯔꯖ ꯇꯧꯏꯕ꯫ ꯃꯁꯤꯒꯤ ꯇꯧꯔꯤꯕ ꯔꯤꯆꯥꯔꯖꯁꯦ, ꯉꯁꯥꯏꯒꯤ ꯂꯨꯄꯥ 2,70,000ꯁꯦ, ꯑꯁꯤꯗꯒꯤ ꯑꯩꯈꯣꯏꯅ ꯁꯔꯨꯛ ꯈꯔꯇꯅꯦꯕ ꯑꯩꯈꯣꯏꯅ ꯀꯣꯜ ꯇꯧꯕꯗ ꯁꯤꯖꯤꯟꯅꯔꯤꯕ꯫ ꯑꯇꯩ ꯄꯨꯝꯅꯃꯛꯁꯤꯗꯤ, ꯂꯦꯝꯍꯧꯔꯤꯕ ꯑꯇꯩ ꯄꯨꯝꯅꯃꯛꯁꯦ ꯃꯄꯥꯟꯒꯤ ꯃꯤꯒꯤ ꯃꯤꯔꯣꯟꯒꯤ ꯌꯨꯇ꯭ꯌꯨꯕ ꯌꯦꯡꯗꯨꯅ ꯑꯩꯈꯣꯏ ꯃꯗꯨꯒꯤ ꯄꯩꯁꯥꯁꯤꯡꯗꯣ ꯑꯦꯛꯁꯄꯦꯟꯁ ꯇꯧꯔꯤꯃꯦꯕ꯫ ꯃꯁꯤꯒꯤ ꯃꯍꯨꯠꯇ ꯀꯔꯤꯒꯨꯝꯕ ꯑꯩꯈꯣꯏꯅ ꯈꯨꯟ ꯑꯗꯨꯒꯤ ꯃꯣꯕꯥꯏꯜ 900ꯃꯛ ꯌꯨꯇ꯭ꯌꯨꯕꯔ ꯑꯣꯏꯗꯨꯅ ꯃꯄꯥꯟꯒꯤ ꯅꯠꯇ꯭ꯔꯒ ꯃꯤꯔꯣꯟꯒꯤ ꯌꯨꯇ꯭ꯌꯨꯕꯔꯁꯤꯡꯒꯤ ꯚꯤꯗꯤꯑꯣ ꯌꯦꯡꯕ ꯇꯣꯛꯊꯣꯛꯂꯒꯕ ꯑꯩꯈꯣꯏ ꯏꯁꯦꯟꯇ ꯅꯣꯂꯦꯖ ꯁꯤꯌꯥꯔ ꯇꯧꯅꯗꯨꯅ ꯌꯦꯡꯃꯤꯟꯅꯔꯗꯤ ꯑꯩꯈꯣꯏ ꯃꯣꯕꯥꯏꯜ 900ꯃꯛ ꯁꯛꯁꯦꯁꯐꯨꯜ ꯌꯨꯇ꯭ꯌꯨꯕꯔ ꯑꯣꯏꯕ ꯉꯝꯃꯤꯕ꯫ ꯂꯣꯏꯅꯅ ꯑꯩꯈꯣꯏꯅ ꯔꯤꯆꯥꯔꯖ ꯇꯧꯈꯤꯕ ꯂꯨꯄꯥ 2,70,000 ꯑꯗꯨꯁꯨ ꯑꯃ ꯐꯥꯎꯕ ꯃꯄꯥꯟꯗ ꯆꯠꯂꯔꯣꯏ, ꯍꯦꯟꯅ ꯂꯥꯛꯄꯁꯨ ꯌꯥꯏ꯫ ꯑꯩꯈꯣꯏꯅ ꯔꯤꯆꯥꯔꯖ ꯇꯧꯈꯤꯕ ꯄꯩꯁꯥꯗꯣ ꯑꯗꯨꯗꯒꯤ ꯑꯩꯈꯣꯏꯒꯤ ꯚꯤꯗꯤꯑꯣꯗꯣ ꯑꯗꯨꯅ ꯑꯃꯨꯛ ꯍꯦꯟꯅ ꯚꯥꯏꯔꯦꯜ ꯑꯣꯏꯔꯗꯤ ꯃꯗꯨꯒꯩꯁꯨ ꯍꯦꯟꯅ ꯄꯩꯁꯥ ꯂꯥꯛꯄ ꯌꯥꯏꯑꯕ꯫ ꯑꯗꯣ ꯑꯁꯤꯒ ꯂꯣꯏꯅ ꯂꯣꯏꯅꯅ ꯌꯨꯇ꯭ꯌꯨꯕꯔꯁꯤꯡꯒꯤ ꯏꯟꯀꯝꯁꯨ ꯑꯩꯈꯣꯏ ꯑꯃꯨꯛꯇꯪ ꯄꯥꯊꯣꯛꯃꯤꯟꯅꯁꯦꯕ꯫ ꯁꯛꯁꯦꯁꯐꯨꯜ ꯌꯨꯇ꯭ꯌꯨꯕꯔ ꯑꯃꯅ ꯌꯨꯇ꯭ꯌꯨꯕꯀꯤ ꯄꯣꯂꯤꯁꯤ ꯃꯇꯨꯡ ꯏꯟꯅ ꯃꯥꯒꯤ ꯆꯦꯅꯦꯜꯗꯨ ꯃꯣꯅꯤꯇꯥꯏꯖ ꯇꯧꯔꯕ ꯃꯇꯨꯡꯗ ꯃꯥꯒꯤ ꯁꯕꯁꯀ꯭ꯔꯥꯏꯕꯔ ꯑꯃꯗꯤ ꯚ꯭ꯌꯨꯋꯔꯁꯀꯤ ꯃꯇꯨꯡ ꯏꯟꯅ ꯑꯩꯈꯣꯏ ꯄꯥꯁꯦꯕ꯫ 1K ꯚ꯭ꯌꯨꯁꯇ ꯌꯨꯇ꯭ꯌꯨꯕꯅ ꯌꯨꯇ꯭ꯌꯨꯕꯔꯗꯨꯒ $2ꯗꯒꯤ $12 ꯐꯥꯎꯕ ꯄꯦꯗ ꯇꯧꯋꯦꯕ꯫ ꯑꯁꯤꯒꯤ ꯃꯇꯨꯡꯗ 1 ꯃꯤꯂꯤꯌꯟ ꯚ꯭ꯌꯨꯋꯔꯁ ꯑꯣꯏꯇꯥꯔꯒꯅ ꯗꯣꯂꯔ 1,200ꯗꯒꯤ ꯗꯣꯂꯔ 6,000 ꯐꯥꯎꯕ ꯄꯦꯗ ꯇꯧꯋꯦꯕ꯫ ꯑꯗꯒꯤ 10 ꯃꯤꯂꯤꯌꯟ ꯚ꯭ꯌꯨꯋꯔ ꯑꯣꯏꯔꯒ ꯗꯣꯂꯔ 12,000ꯗꯒꯤ ꯗꯣꯂꯔ 60,000 ꯐꯥꯎꯕ꯫ 15 ꯃꯤꯂꯤꯌꯟ ꯚ꯭ꯌꯨꯋꯔꯁ ꯑꯣꯏꯔꯒꯅ ꯗꯣꯂꯔ 18,000ꯗꯒꯤ ꯗꯣꯂꯔ 90,000 ꯐꯥꯎꯕ ꯌꯨꯇꯨꯕꯅ ꯌꯨꯇꯨꯕꯔꯗꯨꯒ ꯄꯦꯗ ꯇꯧꯔꯦꯕ꯫ ꯃꯁꯤꯁꯤꯡ ꯑꯁꯤꯅꯦꯕ ꯌꯨꯇꯨꯕꯔꯒꯤ ꯏꯟꯀꯝꯒꯤ ꯆꯥꯔꯠ ꯈꯔ ꯑꯩꯈꯣꯏꯅ ꯈꯪꯖꯕꯗ꯫ ꯑꯗꯣ ꯂꯣꯏꯅ ꯂꯣꯏꯅꯅ ꯚꯤꯗꯤꯑꯣꯁꯤꯒꯤ ꯂꯣꯏꯁꯤꯜꯂꯛꯄꯗ ꯑꯩꯅ ꯋꯥꯐꯝ ꯈꯔꯗꯪ ꯍꯥꯏꯖꯅꯤꯡꯉꯤ꯫ ꯑꯩꯅ ꯍꯥꯏꯖꯅꯤꯡꯉꯤꯕꯗꯤ, ꯌꯨꯇꯨꯕꯔ ꯑꯣꯏꯕꯤꯌꯨ, ꯑꯐꯕ ꯋꯥꯈꯜꯂꯣꯟ ꯃꯌꯥꯝꯗ, ꯁꯃꯥꯖꯇ ꯁꯦꯌꯔ ꯇꯧꯕꯤꯌꯨ꯫ ꯂꯣꯏꯅ ꯂꯣꯏꯅꯅ ꯑꯩꯈꯣꯏ ꯄꯨꯟꯅ ꯁꯦꯟꯗꯥꯟꯃꯤꯟꯅꯁꯦꯕ, ꯁꯦꯟꯃꯤꯠꯂꯣꯟ ꯐꯍꯟꯁꯤ꯫ ꯃꯁꯤ ꯍꯥꯏꯖꯔꯒ ꯂꯣꯏꯁꯤꯟꯖꯔꯦ꯫ ꯈꯨꯔꯨꯝꯖꯔꯤ ꯃꯌꯥꯝꯕꯨ꯫